ꯃꯌꯥꯝ ꯉꯁꯥꯏ ꯑꯩꯅ ꯍꯥꯏꯔꯤꯕ ꯍꯤꯟꯖꯥꯡꯁꯤꯡ ꯑꯁꯤꯗ ꯂꯩꯔꯦꯕꯀꯣ ꯍꯤꯟꯖꯥꯡ ꯃꯊꯦꯜꯗꯤ ꯌꯥꯝꯗꯦꯕꯀꯣ ꯑꯗꯣ ꯕꯣꯔꯥ ꯊꯣꯡꯕꯒ ꯁꯦꯡꯅ ꯀꯩꯅꯣꯝ ꯍꯥꯏꯕꯅꯦ ꯀꯩꯅꯣ ꯍꯥꯏꯁꯦ ꯄꯨꯂꯩ ꯏꯔꯣꯟꯕ ꯑꯗꯨꯗꯨꯒ ꯇꯧꯋꯦꯕ ꯌꯣꯡꯆꯥꯛ ꯃꯔꯨꯁꯦ ꯆꯥꯎꯗ꯭ꯔꯥ ꯌꯦꯡꯉꯨꯅꯦ ꯑꯩ ꯆꯥꯗꯤ ꯆꯥꯔꯣꯏꯕꯀꯣ ꯌꯣꯡꯆꯥꯛ ꯃꯔꯨ ꯆꯥꯎꯕ ꯌꯦꯡꯍꯜꯂꯛꯀꯗꯕꯅꯦꯕ ꯆꯥꯕ ꯍꯧꯖꯔꯦ ꯃꯌꯥꯝ ꯑꯩꯗꯤ ꯍꯤꯟꯖꯥꯡ ꯃꯍꯤ ꯌꯥꯝ ꯆꯥꯗꯦꯕ Em một châu. Không phải quá. Hồi á. Đi.
Một sải một sải một sải 이거 집으로 던 거지. ꯃꯌꯥꯝ ꯚꯤꯗꯤꯑꯣ ꯑꯁꯤꯁꯤꯒ ꯂꯣꯏꯁꯤꯟꯖꯔꯒꯦ ꯆꯥꯕ ꯂꯣꯏꯁꯤꯟꯖꯔꯒꯦ ꯃꯌꯥꯝꯅ ꯅꯨꯡꯁꯤꯕꯤꯔꯒꯗꯤ ꯂꯥꯏꯛ ꯑꯦꯟ ꯁꯕꯁꯀ꯭ꯔꯥꯏꯕ ꯇꯧꯕꯤꯔꯝꯃꯨ ꯑꯗꯨꯒ ꯁꯤꯌꯔꯁꯨ ꯇꯧꯕꯤꯔꯝꯃꯨ ꯂꯣꯏꯁꯤꯟꯖꯔꯒꯦ ꯃꯌꯥꯝ